ꯅꯣꯡꯃꯒꯤ ꯅꯨꯃꯤꯠꯅꯤ꯫ ꯐꯨꯡꯒꯥ ꯂꯥꯏꯔꯨꯗ ꯍꯧꯔꯤꯕ ꯃꯩꯗꯨꯒꯤ ꯑꯀꯣꯏꯕꯗ ꯃꯄꯨꯒꯤ ꯅꯥꯀꯜꯗ ꯏꯀꯣꯏ ꯀꯣꯏꯅ ꯃꯁꯨ ꯃꯌꯥꯝ ꯑꯃ ꯐꯝꯂꯤ꯫ ꯅꯨꯡꯇꯤ ꯅꯨꯃꯤꯠ ꯈꯨꯗꯤꯡꯒꯤ ꯋꯥꯔꯤ ꯍꯦꯛ ꯍꯦꯛ ꯂꯤꯗꯨꯅ ꯆꯥꯛ ꯉꯥꯏꯕꯒꯨꯝꯅ ꯅꯨꯃꯤꯠ ꯑꯗꯨꯁꯨ ꯃꯁꯨꯁꯤꯡꯅ ꯋꯥꯔꯤ ꯂꯤꯌꯨ ꯍꯥꯏꯕꯗꯒꯤ ꯆꯥꯎꯚꯜ ꯃꯁꯨꯁꯤꯡꯗ ꯋꯥꯔꯤ ꯂꯤꯕ ꯍꯧꯔꯛꯈꯤ꯫ ꯊꯥꯏꯅ ꯊꯥꯏꯅ ꯃꯃꯥꯡꯉꯩꯗ ꯄꯛꯆꯥꯎ ꯀꯧꯕ ꯃꯃꯥ ꯃꯄꯥꯒꯤ ꯅꯥꯏꯇꯣꯝ ꯌꯥꯎꯖꯕ ꯃꯆꯥꯅꯨꯄꯥ ꯑꯃꯈꯛ ꯂꯩꯔꯝꯃꯤ꯫ ꯃꯩꯈꯦꯠ ꯃꯔꯨ ꯑꯃꯒꯨꯝꯅ ꯇꯥꯡꯅ ꯌꯥꯎꯖꯕ ꯃꯆꯥꯅꯨꯄꯥ ꯑꯣꯏꯕꯅ ꯃꯃꯥ ꯃꯄꯥꯅ ꯑꯁꯨꯛꯀꯤ ꯃꯇꯤꯛ ꯀꯦꯊꯣꯛ ꯃꯧꯊꯣꯛꯅ ꯑꯋꯥꯠꯄ ꯑꯃꯠꯇ ꯍꯦꯛ ꯂꯩꯍꯟꯗꯅ ꯃꯅꯤꯡ ꯊꯨꯡꯍꯟꯗꯨꯅ ꯌꯣꯛꯆꯔꯛꯈꯤꯕꯅꯤ꯫ ꯏꯃꯨꯡꯒꯤ ꯃꯤꯑꯣꯏ ꯑꯇꯩꯗꯒꯤ ꯃꯕꯣꯛ ꯑꯗꯨꯅ ꯈꯔ ꯈꯤꯠ ꯍꯦꯟꯅ ꯃꯁꯨꯅꯨꯄꯥ ꯑꯗꯨꯕꯨ ꯂꯨꯅ ꯆꯥꯟꯅ ꯇꯧꯏ꯫ ꯃꯗꯨꯃꯛꯅ ꯃꯁꯨꯅꯨꯄꯥ ꯑꯗꯨꯅꯁꯨ ꯃꯗꯨ ꯈꯪꯅ ꯑꯄꯥꯝꯕ ꯑꯃ ꯍꯦꯛ ꯂꯩꯕꯗ ꯑꯇꯩꯗ ꯍꯥꯏꯗꯦ, ꯃꯕꯦꯟ ꯑꯗꯨꯗ ꯅꯤꯡꯉꯥꯏ ꯍꯦꯛꯇ ꯇꯧꯏ꯫ ꯃꯄꯥ ꯃꯃꯥꯅꯒ ꯈꯖꯤꯛꯇꯪ ꯉꯥꯡꯕ ꯌꯥꯗꯦ, ꯃꯕꯦꯟ ꯑꯗꯨꯅ ꯍꯦꯛꯇ ꯀꯟꯈꯠꯂꯤ꯫ ꯃꯁꯨꯗꯤ ꯁꯅꯥꯅꯤ, ꯃꯇꯣꯝꯇ ꯇꯥꯡꯅ ꯌꯥꯎꯖꯕꯅꯤ, ꯆꯩꯕ ꯉꯥꯡꯕ ꯌꯥꯕ ꯅꯠꯇꯦ ꯍꯥꯏꯗꯨꯅ ꯍꯦꯛꯇ ꯀꯟꯊꯣꯛꯂꯝꯃꯤ꯫ ꯑꯗꯨꯝꯅ ꯀꯦꯊꯣꯛꯈꯤꯕ ꯑꯗꯨꯅ ꯃꯤ ꯑꯃ ꯑꯣꯏꯅ ꯁꯨꯕ ꯅꯣꯝꯕꯒꯤ ꯋꯥꯈꯜꯗꯤ ꯌꯥꯝꯅ ꯊꯥꯞꯅ ꯊꯝꯈ꯭ꯔꯒ, ꯃꯁꯥꯅ ꯃꯁꯥꯒꯤ ꯃꯊꯧ ꯑꯣꯏꯔꯤꯕ ꯏꯔꯨꯖꯕ ꯃꯥꯏꯊꯖꯕ ꯐꯥꯎꯕ ꯃꯤꯅ ꯇꯧꯗ꯭ꯔꯕꯗꯤ ꯌꯥꯕ ꯅꯠꯇꯦ꯫ ꯑꯣꯟꯊꯣꯛꯅ ꯅꯨꯡꯉꯥꯏꯈ꯭ꯔꯕ ꯄꯨꯟꯁꯤ ꯃꯍꯤꯡ ꯍꯥꯏꯕꯗꯨꯅꯤ꯫ ꯃꯆꯥꯅꯨꯄꯥ ꯑꯗꯨꯅ ꯑꯗꯨꯛ ꯇꯟꯕ ꯃꯁꯥꯒꯤ ꯈꯨꯇꯣꯟ ꯐꯥꯎꯕ ꯂꯨꯞꯅꯤꯡꯗꯕ ꯐꯤꯕꯝꯗꯨ ꯎꯔꯒ ꯃꯄꯥ ꯏꯕꯨꯡꯉꯣ ꯑꯗꯨꯗꯤ ꯑꯗꯨꯛꯀꯤ ꯃꯇꯤꯛ ꯄꯦꯟꯖꯔꯝꯗꯦ꯫ ꯑꯗꯨꯕꯨ ꯄꯦꯟꯗꯦ ꯍꯥꯏꯅ ꯀꯔꯤ ꯇꯧꯕ ꯉꯝꯂꯨꯅꯤ? ꯉꯥꯡꯒꯦ ꯁꯛꯀꯦ ꯍꯥꯏꯔꯕꯁꯨ ꯃꯍꯥꯛꯀꯤ ꯃꯃꯥ, ꯑꯉꯥꯡ ꯑꯗꯨꯒꯤ ꯃꯕꯣꯛ ꯑꯗꯨꯅ ꯑꯩꯅ ꯇꯧꯍꯜꯂꯤꯕꯅꯤ꯫ ꯏꯁꯨꯗꯤ ꯅꯤꯡꯊꯧꯒꯨꯝꯅ ꯂꯩꯒꯗꯕꯅꯤ꯫ ꯏꯁꯨꯅ ꯅꯤꯡꯊꯧ ꯑꯣꯏꯗꯅ ꯀꯅꯥꯅ ꯅꯤꯡꯊꯧ ꯑꯣꯏꯅꯤ? ꯅꯤꯡꯊꯧ ꯄꯥꯜꯂꯤꯉꯩ ꯃꯇꯝ ꯅꯠꯇ꯭ꯔꯕꯅꯤꯅ ꯏꯁꯨꯅ ꯑꯣꯏꯗꯕꯒꯤ ꯋꯥꯅꯤ꯫ ꯂꯩꯕꯗꯗꯤ ꯅꯤꯡꯊꯧꯒꯨꯝꯅ ꯂꯩꯒꯗꯕꯅꯤ ꯍꯦꯛꯇ ꯃꯍꯥꯏꯔꯝꯃꯤ꯫ ꯃꯗꯨ ꯇꯥꯔꯒ ꯃꯁꯨꯅꯨꯄꯥ ꯑꯗꯨꯁꯨ ꯌꯥꯝꯅ ꯍꯔꯥꯎꯅ ꯅꯣꯛꯂꯒ ꯈꯨꯝꯃꯤ, "ꯑꯕꯣꯛ, ꯃꯈꯣꯏꯒꯤ ꯊꯥꯏꯅꯒꯤ ꯅꯤꯡꯊꯧ ꯍꯥꯏꯕꯗꯨꯕꯨ ꯑꯩꯒꯨꯝꯅ ꯂꯦꯝꯕꯔꯣ?" ꯃꯁꯨꯅꯨꯄꯥꯒꯤ ꯋꯥꯗꯨ ꯇꯥꯔꯒ ꯃꯕꯦꯟ ꯑꯗꯨꯅ ꯄꯦꯟꯅꯕ ꯍꯥꯏꯔꯝꯃꯤ, "ꯀꯗꯥꯏꯗꯒꯤꯅꯣꯗ? ꯏꯁꯨꯒꯨꯝꯅꯒ ꯂꯦꯝꯕ ꯌꯧꯕ ꯖꯥꯠ ꯅꯠꯇꯦꯗ꯫" ꯃꯕꯦꯟꯒꯤ ꯋꯥꯗꯨ ꯇꯥꯔꯒ ꯃꯁꯨꯅꯨꯄꯥ ꯑꯗꯨꯁꯨ ꯍꯔꯥꯎꯅ ꯈꯨꯕꯥꯛ ꯈꯨꯖꯔꯝꯃꯤ꯫ ꯑꯗꯨꯝꯅ ꯇꯧꯕ ꯎꯔꯒ ꯃꯄꯥ ꯏꯕꯨꯡꯉꯣ ꯑꯗꯨꯗꯤ ꯎꯄꯥꯏ ꯂꯩꯇ ꯋꯥꯗꯤ ꯍꯥꯏꯕ ꯉꯝꯗꯅ ꯃꯉꯛꯇꯃꯛ ꯍꯥꯏꯔꯒ ꯈꯥꯡꯖꯩ꯫ ꯑꯗꯨꯝꯅ ꯑꯁꯨꯝ ꯇꯧꯕ ꯑꯗꯨꯅ ꯃꯄꯥ ꯏꯕꯨꯡꯉꯣꯗꯒꯤ ꯍꯦꯟꯗꯣꯛꯇꯅ ꯃꯃꯥ ꯑꯗꯨꯁꯨ ꯌꯥꯎꯗꯨꯅ ꯅꯨꯡꯁꯥ ꯊꯤꯔꯛꯂꯕꯅꯤ꯫ ꯃꯈꯣꯏꯒꯤ ꯃꯆꯥꯅꯨꯄꯥ ꯑꯗꯨ ꯑꯗꯨꯝꯅ ꯑꯗꯨꯝ ꯇꯧꯔꯕꯗꯤ ꯍꯌꯦꯡ ꯇꯨꯡꯗ ꯁꯣꯏꯗꯅ ꯋꯥꯍꯧꯔꯒꯅꯤ ꯍꯥꯏꯅꯁꯨ ꯇꯠꯇꯅ ꯁꯣꯟꯕ ꯍꯧꯔꯛꯈꯤ꯫ ꯁꯣꯟꯖꯩ ꯍꯥꯏꯕꯒꯤ ꯋꯥꯅꯤ, ꯀꯔꯤꯁꯨ ꯃꯈꯣꯏꯒꯤ ꯋꯥ ꯇꯥꯕꯤꯕ ꯅꯠꯇꯦ꯫ ꯑꯁꯨꯝꯅ ꯃꯇꯝꯅ ꯑꯁꯨꯝ ꯍꯧꯈꯤꯕꯅ ꯃꯕꯣꯛ ꯑꯗꯨ ꯂꯩꯈꯤꯗ꯭ꯔꯕ ꯃꯇꯨꯡ ꯄꯥꯈꯪ ꯐꯥꯔꯛꯂꯕ ꯐꯥꯎꯕꯗ ꯃꯍꯥꯛꯀꯤ ꯍꯩꯅꯕꯤꯗꯨ ꯑꯗꯨꯝ ꯂꯩꯈꯤꯕꯅ ꯃꯥꯗꯤ ꯃꯥꯒꯤ ꯑꯅꯤꯡꯕ ꯑꯄꯥꯝꯕ ꯑꯗꯨꯇ ꯇꯧꯒꯅꯤ, ꯑꯅꯤꯡꯕ ꯑꯄꯥꯝꯕ ꯑꯗꯨꯇ ꯐꯪꯂꯒ ꯂꯣꯏꯔꯦ ꯍꯥꯏꯅ ꯈꯜꯂꯛꯂꯝꯃꯤ꯫ ꯃꯤ ꯑꯃ ꯑꯣꯏꯕꯒꯤ ꯑꯋꯥ ꯅꯨꯡꯉꯥꯏ ꯁꯨꯕ ꯅꯣꯝꯕ ꯍꯥꯏꯕꯗꯨ ꯃꯥꯒꯤ ꯃꯁꯥꯗ ꯃꯆꯦꯠ ꯑꯃꯠꯇ ꯐꯥꯎꯕ ꯈꯟꯗꯦ꯫ ꯃꯥꯒꯤ ꯍꯥꯏꯕꯕꯨ ꯆꯥꯅꯤꯡꯕ ꯆꯥꯕ, ꯂꯣꯏꯔꯒ ꯇꯨꯝꯕ꯫ ꯑꯇꯩ ꯃꯇꯝꯗꯅ ꯃꯔꯨꯞ ꯃꯄꯥꯡ ꯈꯔ ꯄꯨꯜꯂꯒ ꯑꯔꯩꯕ ꯃꯄꯥ ꯃꯃꯥꯒꯤ ꯃꯔꯜ ꯇꯤꯡꯊꯣꯛꯂꯒ ꯃꯌꯥꯝꯕꯨ ꯄꯦꯜꯍꯟꯕ, ꯃꯁꯤꯅ ꯃꯥꯒꯤ ꯃꯊꯧꯅꯤ꯫ ꯃꯆꯥꯅꯨꯄꯥ ꯑꯗꯨꯅ ꯇꯧꯔꯤꯕ ꯄꯨꯝꯅꯃꯛ ꯃꯃꯥ ꯃꯄꯥ ꯑꯗꯨꯒꯤꯗꯤ ꯑꯁꯨꯛꯀꯤ ꯃꯇꯤꯛ ꯄꯦꯟꯖꯗꯕ, ꯊꯃꯣꯏ ꯀꯥꯏꯅꯅꯕ ꯃꯆꯥꯛ ꯑꯣꯏꯔꯝꯃꯤ꯫ ꯃꯗꯨꯃꯛꯅ ꯅꯣꯡꯃꯒꯤ ꯅꯨꯃꯤꯠꯇꯗꯤ ꯄꯥꯛꯆꯥꯎꯅ ꯀꯣꯏꯕ ꯂꯥꯡꯕ ꯌꯥꯕ ꯀꯣꯏꯔꯨꯔꯒ ꯍꯟꯖꯤꯜꯂꯛꯄ ꯃꯇꯝꯗ ꯃꯄꯥ ꯏꯕꯨꯡꯉꯣꯅ ꯈꯔ ꯐꯨ, ꯈꯔ ꯆꯩ ꯇꯧꯔꯝꯃꯤ꯫ ꯃꯄꯥ ꯏꯕꯨꯡꯉꯣꯅ ꯇꯧꯔꯤꯕ ꯑꯗꯨ ꯃꯥꯒꯤ ꯐꯅꯕꯅꯤ ꯍꯥꯏꯅ ꯃꯥꯒꯤ ꯑꯄꯪꯕ ꯋꯥꯈꯜ ꯑꯗꯨꯅ ꯈꯟꯊꯕ ꯉꯝꯗ꯭ꯔꯦ꯫ ꯃꯗꯨꯒꯤ ꯃꯍꯨꯠ ꯃꯥꯕꯨ ꯃꯆꯥ ꯑꯃ ꯑꯣꯏꯅ ꯅꯨꯡꯁꯤꯕ ꯉꯝꯗꯕꯗꯒꯤ ꯃꯥꯕꯨ ꯐꯨ ꯆꯩꯔꯤꯕꯅꯤ ꯈꯟꯗꯨꯅ ꯁꯥꯎꯅ ꯍꯥꯏꯔꯝꯃꯤ, "ꯑꯩꯅ ꯅꯍꯥꯛꯀꯤ ꯅꯔꯜ ꯈꯔ ꯁꯣꯛꯏ ꯍꯥꯏꯕꯒꯤ ꯅꯠꯇ꯭ꯔꯥ ꯑꯩꯕꯨ ꯅꯍꯥꯛꯅ ꯐꯨꯅꯤꯡ ꯆꯩꯅꯤꯡꯕ ꯃꯑꯣꯡꯗ ꯇꯧꯔꯤꯕ ꯑꯁꯤ? ꯐꯩ, ꯈꯪꯒꯅꯤ꯫ ꯑꯩꯁꯨ ꯉꯁꯤ ꯍꯥꯏꯔꯤꯕ ꯅꯨꯃꯤꯠ ꯑꯁꯤꯗꯒꯤ ꯅꯪꯒꯤ ꯅꯌꯨꯝ ꯑꯁꯤꯗ ꯂꯩꯕꯤꯔꯣꯏꯌꯦ꯫ ꯌꯨꯝꯁꯤ ꯊꯥꯗꯣꯛꯇꯨꯅ ꯆꯠꯈ꯭ꯔꯒꯗꯕꯅꯤ, ꯈꯪꯉꯨ꯫" ꯑꯁꯨꯝꯅ ꯍꯥꯏꯗꯨꯅ, ꯁꯥꯎꯔꯤꯕꯅꯤ ꯍꯥꯏꯗꯨꯅ ꯌꯨꯝ ꯊꯥꯗꯣꯛꯇꯨꯅ ꯆꯠꯀꯅꯤ ꯍꯥꯏꯅ ꯇꯧꯁꯤꯟꯅꯔꯝꯃꯤ꯫ ꯃꯆꯥꯅꯨꯄꯥꯅ ꯇꯧꯁꯤꯟꯅꯔꯤꯕ ꯑꯗꯨꯗ ꯃꯃꯥ ꯏꯕꯦꯝꯃ ꯑꯗꯨꯗꯤ ꯑꯁꯦꯡꯕꯒꯤ ꯑꯣꯏꯔꯕꯣꯏ ꯈꯟꯗꯨꯅ ꯃꯆꯥꯅꯨꯄꯥ ꯑꯗꯨ ꯈꯥꯝꯖꯤꯜꯂꯝꯃꯤ꯫ ꯐꯠꯇ꯭ꯔꯕ ꯃꯆꯥꯅꯨꯄꯥ ꯑꯗꯨꯗ ꯉꯥꯡꯕꯒꯤ ꯃꯍꯨꯠ ꯃꯄꯨꯔꯣꯏꯕꯗ ꯑꯣꯏꯅ ꯑꯣꯟꯁꯤꯜꯂꯒ ꯃꯆꯥ ꯑꯗꯨꯕꯨ ꯁꯥꯎꯅꯕ ꯉꯥꯡꯉꯤ, ꯐꯨꯏ ꯍꯥꯏꯗꯨꯅ ꯁꯥꯎꯔꯝꯃꯤ꯫ ꯃꯥꯒꯤ ꯅꯨꯄꯤ ꯑꯗꯨꯅ ꯐꯠꯇꯕ ꯃꯆꯥ ꯑꯗꯨꯕꯨ ꯆꯩꯕꯒꯤ ꯃꯍꯨꯠ ꯃꯉꯣꯟꯗ ꯑꯣꯏꯅ ꯑꯣꯟꯁꯤꯜꯂꯒ ꯁꯥꯎꯖꯤꯜꯂꯛꯄ ꯑꯗꯨꯗ ꯃꯥꯒꯤ ꯅꯨꯄꯤ ꯑꯗꯨꯁꯨ ꯌꯥꯎꯅ ꯐꯨꯒꯦ ꯇꯧꯔꯝꯃꯤ꯫ ꯃꯃꯥꯁꯨ ꯌꯥꯎꯅ ꯐꯨꯒꯦ ꯇꯧꯔꯛꯄ ꯑꯗꯨꯗ ꯃꯆꯥꯅꯨꯄꯥ ꯑꯗꯨꯅ ꯌꯨꯝꯗꯨ ꯊꯥꯗꯣꯛꯇꯨꯅ ꯆꯠꯀꯦ ꯇꯧꯕ ꯑꯗꯨꯅꯗꯤ ꯀꯥꯟꯅꯔꯔꯣꯏ ꯈꯟꯗꯨꯅ ꯈꯣꯟꯖꯦꯜ ꯀꯟꯅ ꯀꯞꯁꯤꯟꯅꯗꯨꯅ ꯂꯥꯎꯔꯛꯈꯤ, "ꯍꯣ ꯑꯕꯣꯛ, ꯍꯣ ꯑꯕꯣꯛ, ꯄꯥꯕꯅ ꯑꯩꯕꯨ ꯂꯝ ꯍꯦꯜꯂꯦ ꯍꯥꯏꯗꯨꯅ ꯐꯨꯔꯦ꯫ ꯅꯁꯨ ꯅꯤꯡꯊꯧ ꯑꯩꯕꯨ ꯐꯨꯔꯦ꯫ ꯑꯕꯣꯛ ꯂꯩꯇ꯭ꯔꯕꯅꯤꯅ ꯄꯥꯕꯅ ꯑꯩꯕꯨ ꯊꯤꯅ ꯊꯤꯅ ꯇꯧꯕꯤꯔꯦ꯫ ꯉꯥꯡꯕ ꯁꯛꯄꯗꯁꯨ ꯂꯣꯏꯔꯦ" ꯍꯥꯏꯔꯝꯃꯤ꯫ ꯃꯕꯦꯟ ꯀꯧꯗꯨꯅ ꯀꯞꯁꯤꯟ ꯂꯥꯎꯁꯤꯟꯅꯕ ꯑꯗꯨꯗ ꯑꯃꯨꯛꯇꯣꯏꯕ ꯂꯣꯏꯔꯝꯃꯤ꯫ ꯊꯕꯛ ꯁꯨꯔꯤꯕ ꯃꯌꯥꯝ ꯑꯗꯨꯗꯤ ꯌꯦꯡꯕꯗ ꯀꯨꯝꯍꯩ ꯑꯃ ꯑꯣꯏꯅ ꯅꯣꯛꯅꯤꯡꯕꯅ ꯂꯣꯏꯈ꯭ꯔꯦ꯫ ꯑꯗꯨꯕꯨ ꯅꯣꯛꯂꯨꯔꯕꯗꯤ ꯊꯕꯛ ꯁꯨꯍꯟꯗꯕ ꯁꯣꯏꯔꯣꯏ ꯈꯟꯗꯨꯅ ꯃꯈꯣꯏ ꯋꯥ ꯉꯥꯡꯂꯝꯗꯦ꯫ ꯇꯧꯔꯤꯕ ꯃꯇꯧ ꯑꯗꯨꯗ ꯄꯛꯆꯥꯎꯒꯤ ꯃꯄꯥ ꯏꯕꯨꯡꯉꯣ ꯑꯗꯨꯗꯤ ꯏꯀꯥꯏꯕꯅ ꯂꯣꯏꯔꯝꯃꯤ꯫ ꯑꯗꯨꯅ ꯑꯣꯟꯁꯤꯟꯅꯕ ꯇꯟꯗꯨꯅ ꯏꯃꯨꯡꯗ ꯇꯨꯃꯤꯟꯅ ꯆꯪꯈꯤꯔꯝꯃꯤ꯫ ꯃꯄꯥ ꯑꯗꯨꯅ ꯃꯍꯥꯛ ꯊꯛꯇ ꯑꯗꯨꯛ ꯏꯀꯥꯏꯕ ꯅꯪꯂꯦ ꯍꯥꯏꯕꯗꯨ ꯃꯆꯥꯅꯨꯄꯥ ꯑꯗꯨꯗꯤ ꯈꯪꯕ ꯅꯠꯇꯦ꯫ ꯃꯃꯥ ꯏꯕꯦꯝꯃ ꯑꯗꯨꯁꯨ ꯃꯆꯥꯅꯨꯄꯥꯅ ꯇꯧꯁꯤꯟꯅꯔꯤꯕ ꯃꯌꯥꯝ ꯑꯗꯨꯗ ꯈꯖꯤꯛꯇꯪ ꯐꯥꯎꯕ ꯆꯩꯕ ꯉꯝꯖꯔꯝꯗꯦ꯫ ꯑꯃꯨꯛ ꯆꯩꯔꯨꯔꯒ ꯃꯌꯨꯝ ꯊꯥꯗꯣꯛꯂꯒ ꯆꯠꯀꯦ ꯍꯥꯏꯔꯛꯂꯕꯗꯤ ꯈꯟꯗꯨꯅ ꯇꯨꯃꯤꯟꯅ ꯂꯩꯔꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡꯗ ꯄꯛꯆꯥꯎꯗꯨ ꯀꯣꯏꯊꯣꯛ ꯈꯣꯠꯇꯣꯛꯄꯗ ꯃꯄꯨꯛꯅꯤꯡꯅ ꯍꯦꯛ ꯈꯣꯏꯗꯥꯖꯕꯤ ꯅꯨꯄꯤ ꯃꯆꯥ ꯑꯃ ꯍꯦꯛ ꯊꯦꯡꯅꯔꯝꯃꯤ꯫ ꯑꯗꯨꯕꯨ ꯅꯨꯄꯤ ꯃꯆꯥ ꯑꯗꯨ ꯄꯥꯝꯖꯩ, ꯀꯣꯏꯖꯒꯦ ꯍꯥꯏꯅ ꯍꯥꯏꯔꯨꯕꯗꯗꯤ ꯅꯨꯄꯤ ꯑꯗꯨꯗꯤ ꯈꯪꯅꯖꯕ ꯂꯩꯔꯦ, ꯅꯨꯄꯥ ꯑꯗꯨꯒ ꯐꯥꯎꯕ ꯂꯨꯍꯣꯡ ꯀꯩꯍꯣꯡꯅꯕꯒꯤ ꯋꯥ ꯂꯣꯏꯅꯈ꯭ꯔꯦ ꯍꯥꯏꯅ ꯍꯥꯏꯔꯛꯂꯝꯃꯤ꯫ ꯃꯗꯨ ꯇꯥꯔꯨꯕꯗ ꯃꯄꯨꯟꯁꯤꯗ ꯑꯅꯤꯡꯕꯇ ꯊꯨꯡꯗꯨꯅ ꯂꯥꯛꯄ, ꯑꯄꯥꯝꯕ ꯈꯨꯗꯤꯡ ꯊꯨꯡꯗꯕ ꯌꯥꯗꯦ ꯍꯥꯏꯅ ꯈꯟꯕ ꯑꯗꯨꯗ ꯃꯄꯨꯟꯁꯤꯒꯤ ꯑꯍꯥꯟꯕ ꯑꯣꯏꯅ ꯅꯤꯡꯕ ꯀꯥꯏꯔꯒꯗ꯭ꯔꯥ ꯍꯥꯏꯅ ꯈꯜꯂꯝꯃꯤ꯫ ꯑꯗꯨꯃꯛꯄꯨ ꯑꯅꯤꯡꯕ ꯑꯄꯥꯝꯕ ꯈꯨꯗꯤꯡ ꯁꯦꯠꯂꯒ ꯑꯣꯏꯔꯕꯁꯨ ꯐꯪꯗꯕ ꯌꯥꯗꯦ ꯍꯥꯏꯅ ꯈꯟꯕ ꯅꯨꯄꯥ ꯑꯗꯨꯗꯤ ꯅꯨꯄꯤ ꯃꯆꯥ ꯑꯗꯨꯅ ꯍꯥꯏꯔꯤꯕ ꯋꯥ ꯑꯗꯨ ꯇꯥꯕꯤꯕ ꯅꯠꯇꯦ꯫ ꯃꯁꯥꯅ ꯌꯥꯗ꯭ꯔꯕꯁꯨ ꯍꯦꯛꯇ ꯐꯥꯔꯒ ꯂꯧꯅꯤ ꯍꯥꯏꯅ ꯀꯤꯍꯜꯂꯝꯃꯤ꯫ ꯅꯨꯄꯤ ꯃꯆꯥ ꯑꯗꯨꯗꯤ ꯌꯦꯡꯕꯗ ꯀꯤꯒꯟꯕꯤ ꯌꯥꯝꯅ ꯃꯥꯜꯂꯒ ꯑꯀꯤꯕ ꯑꯃꯠꯇ ꯌꯥꯎꯗꯅ ꯁꯥꯎꯔꯪꯅꯅ ꯈꯨꯝꯃꯤ, "ꯏꯕꯨꯡ, ꯅꯨꯄꯥꯗꯤ ꯅꯨꯄꯥ ꯊꯣꯛꯅ ꯍꯤꯡꯕ ꯇꯝꯕꯤꯌꯨ꯫ ꯃꯤꯒꯤ ꯅꯨꯄꯤ ꯑꯉꯥꯡꯗ ꯈꯛ ꯃꯤꯇꯥꯒꯦ ꯈꯟꯕꯤꯒꯅꯨ꯫ ꯃꯗꯨꯗꯤ ꯅꯨꯄꯥ ꯊꯣꯛꯄ ꯂꯤꯆꯠ ꯅꯠꯇꯦ" ꯍꯥꯏꯔꯝꯃꯤ꯫ ꯄꯛꯆꯥꯎ ꯅꯨꯄꯤ ꯃꯆꯥ ꯑꯗꯨꯒꯤ ꯋꯥ ꯇꯥꯔꯒ ꯑꯈꯥꯕ ꯃꯤꯅꯣꯛ ꯑꯃ ꯅꯣꯛꯂꯒ ꯍꯥꯏꯔꯝꯃꯤ, "ꯍꯩ, ꯅꯨꯄꯥ ꯊꯣꯛꯄ ꯊꯣꯛꯇꯕ ꯑꯃꯠꯇ ꯈꯪꯗꯦ ꯑꯩꯗꯤ꯫ ꯑꯩꯒꯤ ꯑꯣꯏꯅꯗꯤ ꯑꯩꯅ ꯅꯤꯡꯈꯤꯕ ꯄꯥꯝꯈꯤꯕ ꯑꯃꯠꯇ ꯐꯪꯗꯅ ꯇꯣꯛꯄ ꯌꯥꯗꯦ꯫ ꯂꯥꯎ, ꯍꯧꯖꯤꯛꯃꯛ ꯅꯪ ꯑꯩꯅ ꯂꯧꯔꯒꯗꯕꯅꯤ꯫" ꯑꯁꯨꯝ ꯍꯥꯏꯗꯨꯅ ꯍꯦꯛꯇ ꯃꯁꯥꯅ ꯌꯥꯕ ꯌꯥꯗꯕ ꯃꯤꯒ ꯍꯥꯏꯅ ꯁꯤꯡꯅꯗꯨꯅ ꯂꯩꯔꯤꯕꯤ ꯅꯨꯄꯤꯃꯆꯥ ꯑꯗꯨꯕꯨ ꯅꯝꯗꯨꯅ ꯍꯦꯛꯇ ꯐꯥꯔꯒ ꯆꯦꯜꯂꯝꯃꯤ꯫ ꯑꯗꯨꯝꯅ ꯇꯧꯕ ꯑꯗꯨꯅ ꯃꯤꯒ ꯍꯥꯏꯅ ꯁꯤꯡꯅꯗꯨꯅ ꯂꯩꯔꯕ ꯅꯨꯄꯤꯃꯆꯥ ꯑꯃꯕꯨ ꯐꯥꯗꯨꯅ ꯅꯝꯗꯨꯅ ꯆꯦꯜꯂꯤ ꯍꯥꯏꯗꯨꯅ ꯃꯍꯥꯛꯇ ꯅꯠꯇꯅ ꯃꯃꯥ ꯃꯄꯥ ꯑꯣꯏꯔꯤꯕ ꯏꯃꯨꯡ ꯃꯅꯨꯡꯒꯤ ꯃꯤꯑꯣꯏ ꯄꯨꯝꯅꯃꯛ ꯃꯤꯃꯥꯡꯗ ꯆꯣꯞꯄ ꯏꯀꯥꯏꯕ ꯅꯪꯂꯝꯃꯤ꯫ ꯃꯄꯥ ꯃꯄꯨ ꯍꯥꯛꯇꯛꯇꯒꯤ ꯃꯤꯅ ꯏꯀꯥꯏ ꯈꯨꯝꯅꯗꯨꯅ ꯂꯥꯛꯄ ꯏꯃꯨꯡ ꯑꯗꯨ ꯃꯆꯥ ꯍꯥꯛꯇꯛ ꯑꯗꯨꯗ ꯃꯤꯃꯥꯡ ꯐꯝꯕ ꯏꯀꯥꯏ ꯈꯨꯝꯅꯕ ꯄꯨꯝꯅꯃꯛ ꯃꯥꯡꯕ ꯑꯗꯨꯗ ꯃꯄꯥ ꯏꯕꯨꯡꯉꯣ ꯑꯗꯨꯗꯤ ꯑꯗꯨꯛꯀꯤ ꯃꯇꯤꯛ ꯊꯃꯣꯏ ꯀꯥꯏꯔꯝꯃꯤ꯫ ꯑꯗꯨꯕꯨ ꯃꯆꯥ ꯀꯧꯕꯅꯤꯅ ꯏꯟꯊꯣꯛꯂꯨꯕꯁꯨ ꯌꯥꯕ ꯅꯠꯇꯦ꯫ ꯃꯆꯥꯒꯤ ꯑꯄꯥꯝꯕ ꯑꯅꯤꯡꯕ ꯑꯗꯨꯃꯛ ꯄꯥꯡꯊꯣꯛꯇꯨꯅ ꯅꯨꯄꯤ ꯃꯆꯥ ꯑꯗꯨ ꯃꯃꯧ ꯑꯣꯏꯅ ꯂꯧꯁꯤꯜꯂꯝꯃꯤ꯫ ꯅꯨꯄꯤ ꯊꯤꯔꯕ ꯃꯇꯨꯡ ꯋꯥꯈꯜ ꯇꯥꯒꯗ꯭ꯔꯥ ꯍꯥꯏꯅ ꯈꯜꯂꯨꯕꯅꯤ꯫ ꯑꯗꯨꯕꯨ ꯃꯗꯨꯒꯤ ꯑꯣꯟꯅ ꯇꯩꯅꯕꯗ ꯅꯨꯄꯤ ꯊꯤꯔꯕ ꯃꯇꯨꯡ ꯀꯣꯏꯕ ꯂꯥꯡꯕ ꯆꯠꯄ, ꯊꯛꯄ ꯉꯥꯎꯕꯗꯤ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯂꯝꯃꯤ꯫ ꯃꯃꯥ ꯑꯣꯏꯕꯤ ꯑꯗꯨꯁꯨ ꯑꯉꯛꯄꯅꯤ꯫ ꯃꯍꯥꯛꯅ ꯍꯦꯛ ꯄꯣꯛꯆꯕ ꯃꯆꯥꯅꯨꯄꯥ ꯑꯗꯨꯕꯨ ꯃꯍꯥꯛꯅ ꯋꯥꯔꯛꯄ ꯉꯝꯗ꯭ꯔꯕꯁꯨ ꯃꯃꯧ ꯑꯗꯨꯗ ꯋꯥꯔꯛꯇꯦ ꯍꯥꯏꯗꯨꯅ ꯉꯥꯡꯕꯤ ꯆꯩꯕꯤꯕ ꯍꯧꯔꯛꯂꯝꯃꯤ꯫ ꯃꯃꯧ ꯅꯨꯄꯤ ꯑꯗꯨꯗꯤ ꯃꯄꯨꯔꯣꯏꯕꯅ ꯃꯔꯣꯜ ꯑꯃ ꯇꯥꯊꯤ ꯇꯥꯑꯣꯏꯅ ꯇꯧꯕꯅꯦ, ꯃꯅꯦꯝꯅ ꯃꯔꯣꯜ ꯑꯃ ꯑꯃꯨꯛ ꯉꯥꯡꯁꯤꯟꯕꯤꯕꯅꯦ꯫ ꯇꯁꯦꯡꯅ ꯏꯃꯨꯡ ꯑꯗꯨꯗ ꯂꯩꯕ ꯌꯥꯝꯅ ꯋꯥꯔꯦ꯫ ꯈꯔ ꯐꯔꯤꯕ ꯍꯥꯏꯕꯕꯨ ꯃꯀꯨ ꯏꯕꯨꯡꯉꯣ ꯑꯗꯨꯇꯅꯤ꯫ ꯑꯗꯨꯁꯨ ꯀꯔꯤꯕꯨ ꯇꯧꯕ ꯉꯝꯅꯤ? ꯃꯀꯨ ꯑꯗꯨꯅꯗꯤ ꯃꯥꯒꯤ ꯅꯨꯄꯤꯗ ꯉꯥꯡꯕꯤ ꯆꯩꯕꯤꯅꯨ ꯍꯥꯏꯕ ꯑꯗꯨꯈꯛ ꯅꯠꯇꯅ꯫ ꯃꯗꯨꯁꯨ ꯃꯥꯅ ꯉꯥꯡꯕꯒ ꯃꯥꯒꯤ ꯅꯨꯄꯤ ꯑꯗꯨꯅ ꯇꯥꯕꯤꯕ ꯅꯠꯇꯦꯗꯣ꯫ ꯑꯗꯨꯃꯛ ꯃꯃꯧ ꯑꯗꯨꯕꯨ ꯉꯥꯡꯕ ꯆꯩꯕ ꯂꯦꯞꯄ ꯅꯠꯇꯦ꯫ ꯄꯛꯆꯥꯎꯒꯤ ꯃꯄꯥ ꯏꯕꯨꯡꯉꯣꯗꯨ ꯃꯔꯥꯏ ꯆꯥꯏꯊꯔꯛꯂꯕꯗ, ꯑꯍꯟꯒꯤ ꯃꯇꯝ ꯑꯣꯏꯁꯤꯜꯂꯛꯂꯕꯗ ꯏꯪꯅ ꯆꯤꯛꯅ ꯂꯩꯖꯅꯤꯡꯕꯅꯤ꯫ ꯑꯗꯨꯕꯨ ꯏꯃꯨꯡ ꯑꯗꯨꯅꯗꯤ ꯅꯣꯡ ꯍꯦꯛ ꯉꯥꯟꯕꯒ ꯃꯆꯥ ꯃꯃꯧꯒꯤ ꯂꯥꯎꯅꯕ, ꯃꯍꯥꯛꯀꯤ ꯅꯨꯄꯤꯅ ꯃꯃꯧꯗ ꯉꯥꯡꯕ ꯁꯛꯄ ꯃꯌꯥꯝ ꯑꯗꯨꯅ ꯃꯍꯥꯛ ꯅꯨꯡꯉꯥꯏꯐꯝ ꯏꯈꯪ ꯈꯪꯂꯝꯗꯦ꯫ ꯑꯗꯨꯝꯅ ꯂꯩꯐꯝ ꯆꯥꯐꯝ ꯈꯪꯗꯅ ꯂꯩꯔꯤꯉꯩ ꯃꯊꯛ ꯑꯗꯨꯗ ꯃꯆꯥꯅꯨꯄꯥꯅ ꯃꯔꯣꯜ ꯑꯃ ꯂꯩꯔꯤꯕ ꯂꯟ-ꯊꯨꯝ ꯃꯌꯥꯝ ꯑꯗꯨ ꯀꯥꯏ ꯀꯥꯏꯗꯨꯅ ꯆꯥꯕ ꯍꯧꯔꯛꯂꯝꯃꯤ꯫ ꯃꯆꯥꯅꯨꯄꯥꯅ ꯇꯧꯔꯤꯕ ꯃꯌꯥꯝ ꯑꯗꯨ ꯑꯃꯠꯇ ꯎꯁꯤꯟꯅꯗꯅ ꯃꯃꯧ ꯏꯕꯦꯝꯃ ꯑꯗꯨꯗ ꯑꯗꯨꯝ ꯉꯥꯡꯕꯤꯕ ꯑꯗꯨꯗ ꯅꯣꯡꯃꯗꯤ ꯑꯍꯜ ꯑꯣꯏꯔꯕ ꯃꯄꯥ ꯑꯗꯨꯅ ꯃꯥꯒꯤ ꯅꯨꯄꯤꯗ ꯑꯣꯟꯁꯤꯜꯂꯒ ꯍꯥꯏꯔꯝꯃꯤ, "ꯍꯥꯏ ꯃꯃꯥ, ꯅꯪꯕꯨ ꯅꯃꯧ ꯑꯁꯤꯗ ꯉꯥꯡꯕꯤ ꯆꯩꯕꯤꯕꯒꯤ ꯃꯍꯨꯠ ꯅꯆꯥꯅꯨꯄꯥ ꯑꯣꯛꯇꯕ ꯑꯁꯤꯗ ꯈꯔꯁꯨ ꯉꯥꯡꯕ ꯀꯩꯗꯧꯕꯒꯦ? ꯅꯨꯄꯤ ꯃꯆꯥ ꯑꯁꯤꯅ ꯑꯁꯨꯛ ꯋꯥꯅ ꯍꯣꯠꯅꯔꯤꯕ ꯑꯁꯤꯗ ꯃꯇꯦꯡ ꯄꯥꯡꯕ꯭ꯔꯥ ꯍꯥꯏꯕꯁꯨ ꯄꯥꯡꯗꯦꯗꯣ꯫ ꯅꯪꯅ ꯇꯧꯔꯤꯕ ꯃꯁꯤꯗ ꯅꯨꯃꯤꯠ ꯆꯨꯞꯄꯒꯤ ꯑꯗꯨꯝ ꯆꯩꯕꯤꯗꯨꯅꯇ ꯂꯩꯔꯦꯅꯦ꯫" ꯃꯥꯒꯤ ꯅꯨꯄꯤ ꯑꯗꯨꯗꯤ ꯇꯞꯊꯒꯗ꯭ꯔꯥ ꯍꯥꯏꯔꯒ ꯍꯦꯟꯅ ꯑꯗꯨꯝ ꯁꯥꯎꯅ ꯍꯥꯏꯔꯛꯈꯤ, "ꯆꯩꯗ꯭ꯔꯕꯗꯤ ꯀꯔꯤꯅꯣ? ꯃꯍꯥꯛꯅ ꯌꯨꯝ ꯑꯁꯤꯗ ꯂꯩꯔꯤꯕꯁꯦ ꯊꯕꯛ ꯁꯨꯅꯕ ꯅꯠꯇ꯭ꯔꯥ? ꯃꯍꯥꯛ ꯂꯩꯅ ꯂꯩꯅ ꯀꯔꯤꯒꯤ ꯑꯩꯅ ꯊꯕꯛ ꯏꯟꯈꯥꯡ ꯁꯨꯔꯨꯅꯤ? ꯌꯦꯡꯕꯤꯌꯨ, ꯑꯗꯨꯒ ꯏꯆꯥꯅꯨꯄꯥ ꯑꯁꯤꯕꯨ ꯍꯥꯟꯅ ꯁꯨꯃꯥꯏꯅ ꯇꯧꯔꯝꯕ꯭ꯔꯣ? ꯈꯔ ꯇꯟꯖꯕꯒꯤ ꯋꯥꯅꯤ꯫ ꯑꯁꯨꯃꯥꯏꯅꯗꯤ ꯉꯥꯎꯁꯤꯟꯅꯔꯝꯗꯕꯅꯤ꯫ ꯏꯆꯥ ꯑꯁꯤꯅ ꯑꯣꯏꯔꯤꯕꯁꯦ ꯃꯁꯤꯒꯤ ꯄꯦꯠꯅ ꯆꯤꯡꯖꯪꯕꯤ ꯑꯁꯤꯅ ꯑꯣꯏꯍꯟꯕ ꯉꯥꯛꯇꯅꯤ꯫ ꯑꯗꯨꯅꯅꯤ ꯑꯩꯅ ꯃꯉꯣꯟꯗ ꯉꯥꯡꯂꯤꯕ ꯃꯌꯥꯝ ꯑꯁꯦ꯫" ꯑꯁꯨꯝ ꯍꯥꯏꯅ ꯃꯃꯥꯅ ꯃꯄꯨꯔꯣꯏꯕꯒꯤ ꯋꯥ ꯑꯃꯠꯇ ꯇꯥꯗꯅ ꯃꯆꯥꯅꯨꯄꯥ ꯑꯗꯨꯕꯨ ꯀꯟꯈꯠꯂꯝꯃꯤ꯫ ꯃꯆꯥꯅꯨꯄꯥ ꯑꯗꯨꯅ ꯑꯣꯏꯔꯤꯕ ꯐꯤꯕꯝ ꯄꯨꯝꯅꯃꯛ ꯃꯃꯧ ꯅꯨꯄꯤ ꯑꯗꯨꯗ ꯇꯥꯏꯅꯔꯝꯃꯤ꯫ ꯄꯨꯝꯅꯃꯛ ꯈꯪꯂꯤ ꯎꯔꯤꯕ ꯃꯄꯥ ꯏꯕꯨꯡꯉꯣ ꯑꯗꯨꯗꯤ ꯄꯨꯝꯅꯃꯛ ꯈꯪꯂꯕꯁꯨ ꯋꯥ ꯇꯥꯕꯤꯅꯕ ꯂꯩꯇꯕꯅ ꯑꯗꯨꯃꯛ ꯊꯃꯣꯏ ꯀꯥꯏꯅ ꯑꯔꯣꯏꯕ ꯃꯇꯝ ꯉꯥꯏꯗꯨꯅ ꯂꯩꯔꯝꯃꯤ꯫ ꯑꯁꯨꯝꯅ ꯋꯥꯔꯕꯁꯨ ꯋꯥꯅ ꯏꯃꯨꯡ ꯑꯗꯨꯒꯤ ꯑꯋꯥꯕ ꯈꯨꯗꯤꯡꯃꯛ ꯈꯥꯡꯂꯕ ꯃꯇꯨꯡꯗ ꯄꯛꯆꯥꯎꯒꯤ ꯃꯄꯥꯗꯨ ꯃꯆꯥꯅꯨꯄꯥꯒꯤ ꯇꯨꯡꯒꯤ ꯈꯟꯕꯗ ꯋꯥꯈꯜ ꯂꯥꯏꯃꯟ ꯑꯣꯏꯗꯨꯅ ꯑꯗꯨꯃꯛ ꯇꯥꯏꯕꯪꯄꯥꯟ ꯊꯥꯗꯣꯛꯇꯨꯅ ꯆꯠꯈꯤꯔꯝꯃꯤ꯫ ꯃꯄꯥ ꯏꯕꯨꯡꯉꯣ ꯑꯗꯨꯅ ꯃꯥꯒꯤ ꯋꯥꯈꯜꯗ ꯂꯥꯏꯃꯟ ꯑꯣꯏꯗꯨꯅ ꯁꯤꯈ꯭ꯔꯕ ꯑꯗꯨ ꯐꯥꯎꯕꯗ ꯃꯆꯥꯅꯨꯄꯥ ꯑꯗꯨꯗꯤ ꯋꯥꯈꯜ ꯈꯖꯤꯛ ꯐꯥꯎꯕ ꯈꯟꯊꯕ ꯅꯠꯇꯦ꯫ ꯑꯍꯣꯏꯅ ꯑꯗꯨꯝ ꯍꯦꯟꯅ ꯉꯥꯎꯕ, ꯀꯣꯏꯕ ꯂꯥꯡꯕ, ꯆꯥꯕ ꯊꯛꯄ ꯍꯦꯟꯅ ꯑꯗꯨꯝ ꯍꯦꯟꯒꯠꯂꯛꯂꯝꯃꯤ꯫ ꯃꯃꯥ ꯏꯕꯦꯝꯃ ꯑꯗꯨꯁꯨ ꯃꯆꯥꯅꯨꯄꯥ ꯑꯗꯨꯗ ꯉꯥꯡꯕ ꯆꯩꯕ, ꯋꯥꯈꯜ ꯇꯥꯅꯕ ꯋꯥꯍꯩꯗꯤ ꯑꯃꯠꯇ ꯍꯥꯏꯔꯝꯗꯦ꯫ ꯃꯗꯨꯒꯤ ꯃꯍꯨꯠ ꯃꯃꯧ ꯅꯨꯄꯤ ꯑꯗꯨꯗ ꯑꯗꯨꯝ ꯉꯥꯡꯕ ꯁꯛꯄ ꯂꯦꯞꯂꯝꯗꯦ꯫ ꯃꯃꯧ ꯅꯨꯄꯤ ꯑꯗꯨꯁꯨ ꯍꯥꯟꯅꯒꯤ ꯃꯍꯧꯁꯥꯒꯤ ꯃꯍꯧꯁꯥꯅꯤ ꯑꯗꯨꯃꯛ ꯈꯟꯗꯣꯛꯂꯝꯃꯤ꯫ ꯑꯗꯨꯕꯨ ꯃꯄꯨꯔꯣꯏꯕ ꯑꯗꯨꯅ ꯃꯍꯥꯛꯄꯨ ꯂꯣꯏꯅꯕꯤ ꯑꯃ ꯑꯣꯏꯅ ꯈꯟꯗꯅ ꯁꯥ ꯁꯟꯗꯧꯅ ꯐꯨꯕ ꯆꯩꯕ ꯑꯗꯨꯃꯗꯤ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯄ ꯑꯁꯤꯗ ꯈꯥꯡꯕ ꯌꯥꯝꯅ ꯋꯥꯔꯝꯃꯤ꯫ ꯈꯥꯡꯕ ꯉꯝꯂꯛꯇ꯭ꯔꯕꯗ ꯌꯨꯝ ꯑꯗꯨ ꯊꯥꯗꯣꯛꯇꯨꯅ ꯆꯠꯈ꯭ꯔꯒꯦ ꯍꯥꯏꯅ ꯈꯜꯂꯛꯂꯝꯃꯤ꯫ ꯑꯗꯨꯕꯨ ꯃꯇꯝ ꯑꯁꯤꯗꯗꯤ ꯃꯃꯧ ꯅꯨꯄꯤ ꯑꯗꯨꯁꯨ ꯃꯤꯔꯣꯜꯂꯛꯂꯝꯃꯦ꯫ ꯃꯃꯥ ꯑꯣꯏꯒꯗꯧꯔꯤꯕꯤ ꯅꯨꯄꯤ ꯑꯗꯨꯗꯤ ꯃꯆꯥ ꯑꯗꯨꯒꯤ ꯈꯟꯕꯗ ꯌꯨꯝ ꯑꯗꯨ ꯑꯃꯨꯛ ꯀꯔꯝꯅ ꯊꯥꯗꯣꯛꯀꯅꯤ ꯍꯥꯏꯅ ꯋꯥꯈꯜ ꯈꯟꯐꯝ ꯈꯪꯖꯔꯝꯗꯦ꯫ ꯑꯗꯨꯕꯨ ꯑꯉꯛꯄꯒꯤ ꯃꯁꯛꯅꯤ꯫ ꯃꯥꯒꯤ ꯅꯨꯄꯤ ꯑꯗꯨꯅ ꯃꯃꯥ ꯑꯣꯏꯒꯗꯧꯔꯦ, ꯃꯍꯥꯛ ꯃꯄꯥ ꯑꯣꯏꯒꯗꯧꯔꯦ ꯍꯥꯏꯅ ꯍꯔꯥꯎꯅ ꯄꯥꯎ ꯇꯝꯖꯔꯨꯕꯗ, ꯃꯌꯥꯏ ꯀꯥꯔꯕ ꯆꯤꯟꯖꯥꯛ ꯆꯥꯁꯤꯜꯂꯨꯔꯕ ꯅꯨꯄꯥ ꯑꯗꯨꯗꯤ ꯑꯐꯕ ꯋꯥꯈꯜ ꯑꯃꯠꯇ ꯈꯟꯕ ꯉꯝꯗ꯭ꯔꯕꯗ, ꯃꯥꯒꯤ ꯅꯨꯄꯤ ꯑꯗꯨꯕꯨ ꯋꯥꯈꯜ ꯂꯥꯟꯅ ꯂꯧꯗꯨꯅ, ꯃꯥꯒꯤ ꯅꯨꯄꯤꯅ ꯅꯥꯎꯄꯨꯔꯤꯕ ꯃꯆꯥ ꯑꯗꯨ ꯃꯥꯒꯤ ꯃꯆꯥ ꯅꯠꯇꯦ ꯍꯥꯏꯗꯨꯅ, ꯃꯤꯔꯣꯟꯕꯤ ꯅꯨꯄꯤ ꯑꯗꯨꯕꯨ ꯇꯥꯊꯤ ꯇꯥꯑꯣꯏꯅ ꯇꯝꯊꯤꯅ ꯐꯨꯕꯤꯔꯝꯃꯤ꯫ ꯅꯨꯄꯤ ꯑꯗꯨ ꯈꯥꯡꯕ ꯉꯝꯗꯅ ꯃꯈꯨꯠ ꯂꯣꯟꯅꯗꯨꯅ ꯃꯄꯨꯔꯣꯏꯕꯗ ꯃꯥꯕꯨ ꯐꯨꯕꯤꯗꯅꯕ, ꯑꯉꯥꯡ ꯑꯗꯨꯁꯨ ꯃꯥꯒꯤ ꯑꯁꯦꯡꯕ ꯃꯆꯥꯅꯤ ꯍꯥꯏꯗꯨꯅ ꯍꯥꯏꯖꯔꯝꯃꯤ꯫ ꯑꯗꯨꯕꯨ ꯃꯥꯒꯤ ꯅꯨꯄꯤꯅ ꯍꯥꯏꯔꯤꯕꯗꯨ ꯑꯃꯠꯇ ꯇꯥꯕꯤꯔꯝꯗꯦ꯫ ꯑꯗꯨꯝꯅ ꯐꯨꯅ ꯆꯩꯅꯕ, ꯂꯥꯎꯅ ꯈꯣꯡꯅꯕꯒꯤ ꯃꯈꯣꯜꯗꯨ ꯇꯥꯕꯗ, ꯄꯛꯆꯥꯎꯒꯤ ꯃꯃꯥꯅ ꯆꯪꯁꯤꯜꯂꯛꯇꯨꯅ ꯃꯆꯥꯅꯨꯄꯥ ꯑꯗꯨꯕꯨ ꯈꯥꯝꯗꯣꯛꯅꯕ ꯍꯣꯠꯅꯩ꯫ ꯄꯛꯆꯥꯎ ꯃꯃꯥꯅ ꯈꯥꯝꯗꯣꯛꯄ ꯐꯥꯎꯕ ꯇꯥꯗꯦ꯫ ꯃꯃꯥꯗ ꯑꯣꯟꯁꯤꯟꯗꯨꯅ ꯂꯥꯎꯔꯝꯃꯤ꯫ ꯃꯥꯒꯤ ꯃꯊꯧꯗ ꯌꯥꯎꯔꯛꯀꯅꯨ ꯍꯥꯏꯔꯝꯃꯤ꯫ ꯃꯃꯥꯅ ꯃꯆꯥꯅꯨꯄꯥ ꯑꯗꯨꯅ ꯂꯥꯎꯁꯤꯜꯂꯛꯄ ꯑꯗꯨꯗ ꯁꯥꯎꯅ ꯍꯥꯏꯔꯛꯈꯤ, "ꯐꯩ, ꯐꯨ, ꯅꯪꯒꯤ ꯅꯨꯄꯤꯅꯤ꯫ ꯅꯍꯥꯛꯅ ꯐꯨꯕꯗ ꯁꯤꯔꯕꯁꯨ ꯅꯍꯥꯛꯀꯤ ꯅꯨꯄꯤꯅꯤ꯫ ꯑꯩꯈꯣꯏꯗꯕꯨ ꯀꯔꯤ ꯀꯥꯏꯒꯗꯧꯔꯤꯕꯅꯣ? ꯑꯗꯨꯒ ꯅꯍꯥꯛꯀꯤ ꯅꯨꯄꯤꯁꯦ ꯅꯥꯎꯄꯨꯔꯤꯕꯅꯤ, ꯅꯪꯒꯤ ꯅꯆꯥꯁꯨꯅꯤ꯫ ꯅꯍꯥꯛꯀꯤ ꯅꯨꯄꯤꯁꯤ ꯊꯤꯅ ꯐꯨꯔꯕꯗꯤ ꯅꯆꯥ ꯁꯤꯖꯅꯤ ꯍꯥꯏꯕ ꯈꯪꯉꯨ꯫" ꯑꯁꯨꯝꯅ ꯍꯥꯏꯔꯝꯂꯒ ꯃꯃꯥ ꯏꯕꯦꯝꯃꯗꯨ ꯑꯗꯨꯃꯛ ꯆꯠꯈꯤ꯫ ꯄꯛꯆꯥꯎ ꯃꯇꯥꯡ ꯑꯗꯨꯗ ꯃꯌꯥꯏ ꯀꯥꯕ ꯆꯤꯟꯖꯥꯛ ꯆꯥꯔꯨꯕꯒꯤ ꯅꯤꯁꯥ ꯍꯟꯊꯔꯛꯄ ꯃꯇꯥꯡ ꯑꯣꯏꯕꯅ, ꯃꯥꯒꯤ ꯅꯨꯄꯤ ꯑꯗꯨ ꯑꯃꯨꯛ ꯍꯨꯒꯠꯄꯤꯗꯨꯅ ꯃꯍꯥꯛꯅ ꯇꯧꯈꯤꯕꯗꯨ ꯁꯣꯏꯈ꯭ꯔꯦ ꯍꯥꯏꯅ ꯍꯥꯏꯔꯝꯃꯤ꯫ ꯑꯗꯨꯕꯨ ꯃꯍꯥꯛꯀꯤ ꯅꯨꯄꯤ ꯑꯗꯨꯗꯤ ꯑꯀꯤꯕꯅ ꯊꯨꯝꯍꯠꯈꯤꯕꯅ ꯑꯗꯨꯃꯛ ꯊꯛ ꯊꯛ ꯅꯤꯛꯇꯨꯅ ꯋꯥ ꯑꯃꯠꯇ ꯍꯥꯏꯗꯅ ꯀꯥꯗꯨꯗꯒꯤ ꯊꯣꯛꯈꯤ꯫ ꯑꯗꯨꯝꯅ ꯃꯤꯔꯣꯜꯂꯤꯕꯤ ꯑꯗꯨꯕꯨ ꯐꯨꯕ ꯆꯩꯕ ꯇꯧꯕꯗꯒꯤ ꯏ ꯃꯇꯨꯝꯗꯨ ꯃꯃꯥꯒꯤ ꯄꯤꯕꯨꯛꯅꯨꯡꯗ ꯂꯩꯈꯤꯔꯝꯗꯦ꯫ ꯑꯉꯥꯡ ꯑꯗꯨꯁꯨ ꯇꯥꯏꯕꯪ ꯐꯥꯎꯕ ꯉꯝꯗꯅ ꯑꯗꯨꯃꯛ ꯁꯤꯈꯤꯕ ꯑꯗꯨꯗꯒꯤ ꯅꯨꯄꯤꯗꯨ ꯃꯄꯥꯝ ꯆꯠꯄꯅꯤ ꯍꯥꯏꯗꯨꯅ ꯆꯠꯈ꯭ꯔꯒ ꯌꯨꯝꯗꯨ ꯊꯥꯗꯣꯛꯇꯨꯅ ꯑꯗꯨꯃꯛ ꯆꯠꯈꯤꯔꯝꯃꯤ꯫ ꯃꯌꯨꯝꯗ ꯍꯜꯂꯛꯄ ꯂꯩꯇ꯭ꯔꯦ ꯍꯥꯏꯗꯨꯅ ꯃꯅꯦꯝ ꯑꯗꯨꯅ ꯃꯄꯥꯝꯗ ꯆꯠꯇꯨꯅ ꯀꯧꯔꯨꯕ ꯃꯇꯝꯗꯗꯤ ꯃꯃꯧ ꯅꯨꯄꯤ ꯑꯗꯨꯗꯤ ꯃꯄꯥꯝꯗꯁꯨ ꯂꯥꯛꯇꯦ ꯍꯥꯏꯔꯛꯈꯤ꯫ ꯃꯍꯥꯛꯀꯤ ꯅꯨꯄꯤꯅ ꯃꯌꯨꯝ ꯊꯥꯗꯣꯛꯇꯨꯅ ꯃꯐꯝ ꯈꯪꯗꯅ ꯃꯥꯡꯈ꯭ꯔꯕ ꯐꯥꯎꯕꯗ ꯄꯛꯆꯥꯎꯗꯤ ꯑꯍꯣꯡꯕ ꯀꯔꯤꯁꯨ ꯂꯩꯔꯝꯗꯦ꯫ ꯃꯥꯒꯤ ꯍꯧꯅꯕꯤ ꯊꯛꯄ ꯆꯥꯕ, ꯉꯥꯎꯕ ꯂꯥꯡꯕ ꯑꯗꯨꯃꯛ ꯇꯧꯔꯝꯃꯤ꯫ ꯃꯃꯥ ꯏꯕꯦꯝꯃ ꯑꯗꯨꯁꯨ ꯅꯣꯡꯃ ꯅꯣꯡꯃꯒꯤ ꯑꯍꯜ ꯑꯁꯨꯝ ꯑꯁꯨꯝ ꯑꯣꯏꯁꯤꯜꯂꯛꯄ ꯑꯁꯤꯗ ꯃꯆꯥꯅꯨꯄꯥꯒꯤ ꯁꯔꯩꯗ ꯈꯥꯡꯕ ꯉꯝꯁꯤꯜꯂꯛꯇ꯭ꯔꯦ꯫ ꯅꯣꯡꯃꯒꯤ ꯅꯨꯃꯤꯠꯇꯗꯤ ꯃꯃꯥꯗꯨ ꯀꯟꯅ ꯉꯝꯗꯗꯨꯅ ꯂꯩꯔꯤꯉꯩ, ꯃꯆꯥꯅꯨꯄꯥ ꯑꯗꯨꯅ ꯁꯦꯜ ꯄꯤꯌꯨ ꯌꯥꯗꯦ ꯍꯥꯏꯗꯨꯅ ꯃꯃꯥꯒꯤ ꯀꯥꯒꯤ ꯄꯣꯠꯆꯩ ꯄꯨꯝꯅꯃꯛ ꯀꯧꯈꯥꯏꯕ, ꯂꯪꯈꯥꯏꯕ ꯇꯧꯔꯛꯂꯝꯃꯤ꯫ ꯃꯔꯜ ꯃꯊꯨꯝ ꯄꯨꯝꯅꯃꯛꯁꯨ ꯀꯥꯏ ꯀꯥꯏꯗꯨꯅ ꯆꯥꯈꯤꯕꯅ ꯀꯔꯤꯃꯠꯇ ꯂꯩꯇ꯭ꯔꯦ꯫ ꯄꯤꯅꯤꯡꯉꯥꯏ ꯂꯩꯔꯛꯇꯕꯗꯒꯤ ꯎꯄꯥꯏ ꯂꯩꯇꯗꯨꯅ ꯃꯁꯥꯗꯨ ꯅꯥꯍꯦ ꯅꯥꯍꯦꯗꯨꯅ ꯍꯥꯏꯔꯛꯂꯝꯃꯤ, "ꯏꯃꯥꯒꯤ ꯏꯕꯨꯡꯉꯣ, ꯅꯪꯕꯨ ꯇꯁꯦꯡꯅ ꯅꯃꯥꯁꯤ ꯈꯨꯠꯇ ꯁꯦꯜ ꯁꯤꯀꯤ ꯑꯃ ꯐꯥꯎꯕ ꯄꯥꯏꯗ꯭ꯔꯦꯅꯦ꯫ ꯂꯩꯔꯤꯉꯩꯗꯗꯤ ꯑꯩꯁꯨ ꯄꯤꯔꯤꯕꯗꯨꯅꯤ꯫ ꯍꯧꯖꯤꯛꯇꯤ ꯂꯩꯇ꯭ꯔꯕ ꯑꯁꯤꯗ ꯀꯗꯥꯏꯗꯒꯤꯅꯣ ꯑꯩꯅ ꯅꯉꯣꯟꯗ ꯄꯤꯗꯧꯔꯤꯕ ꯑꯁꯤꯕꯨ?" ꯍꯥꯏꯗꯨꯅ ꯅꯥꯍꯦꯗꯨꯅ ꯈꯨꯝꯃꯤ꯫ ꯄꯛꯆꯥꯎꯅ ꯍꯥꯏꯔꯝꯃꯤ, "ꯑꯗꯨ ꯑꯗꯥ ꯑꯃꯠꯇ ꯈꯪꯗꯦ, ꯑꯩꯒꯤꯗꯤ ꯑꯩꯅ ꯄꯤꯌꯨ ꯍꯥꯏꯕꯗꯣ ꯄꯤꯒꯗꯕꯅꯤ꯫ ꯑꯗꯨ ꯅꯠꯇ꯭ꯔꯕꯗꯤ ꯍꯣꯔꯦꯟꯗꯤ ꯏꯃꯥ, ꯅꯍꯥꯛ ꯆꯥꯛꯀ ꯑꯃꯠꯇ ꯆꯥꯕ ꯐꯪꯖꯔꯣꯏ, ꯑꯩꯅ ꯍꯥꯏꯔꯤꯕꯁꯤꯅꯤ꯫" ꯃꯃꯥꯗꯨ ꯅꯥꯍꯦ ꯅꯥꯍꯦꯗꯨꯅ ꯈꯨꯝꯂꯛꯂꯝꯃꯤ, "ꯂꯩꯗꯤ ꯂꯩꯇꯅ ꯑꯩꯕꯨ ꯀꯗꯥꯏꯗꯒꯤ ꯄꯤꯌꯣ ꯍꯥꯏꯔꯤꯕꯅꯣ?" ꯑꯁꯤ ꯍꯥꯏꯗꯨꯅ ꯂꯣꯛ ꯈꯨꯔꯝꯃꯤ꯫ ꯃꯃꯥꯅ ꯑꯗꯨꯝꯅ ꯁꯤꯈꯥꯡ ꯈꯥꯡꯗꯨꯅ ꯂꯩꯇ꯭ꯔꯦ ꯍꯥꯏꯕ ꯑꯗꯨꯗ ꯈꯣꯡꯄꯥꯛꯅ ꯀꯥꯎꯁꯤꯜꯂꯝꯂꯒ ꯊꯕꯛ ꯁꯨꯕꯒꯤ ꯂꯩꯔꯤꯕ ꯃꯤꯁꯤꯡ ꯑꯗꯨꯗ ꯃꯃꯥꯗꯨ ꯆꯥꯛ ꯄꯤꯖꯒꯅꯨ ꯍꯥꯏꯔꯝꯂꯒ ꯃꯥꯒꯤ ꯊꯣꯛꯄ ꯑꯃ ꯆꯠꯈꯤꯔꯝꯃꯤ꯫ ꯃꯆꯥꯒꯤ ꯋꯥꯉꯥꯡ ꯁꯉꯥꯡ ꯑꯗꯨꯗ ꯋꯥꯈꯜ ꯁꯣꯟꯊꯔꯛꯂꯕ ꯃꯇꯝ ꯑꯗꯨꯗꯗꯤ ꯃꯥꯅ ꯊꯤꯅ ꯊꯤꯅ ꯇꯧꯕꯤꯈꯤꯕ ꯃꯃꯧ ꯅꯨꯄꯤ ꯑꯗꯨꯕꯨ ꯅꯤꯡꯁꯤꯡꯂꯛꯂꯝꯃꯤ꯫ ꯑꯗꯨꯕꯨ ꯅꯤꯡꯁꯤꯡꯉꯤ ꯍꯥꯏꯅ ꯀꯔꯤꯗꯤ ꯎꯄꯥꯏ ꯂꯩ? ꯃꯍꯥꯛꯅ ꯇꯧꯖꯕꯅ ꯃꯥꯅ ꯐꯪꯖꯕꯅꯤ꯫ ꯃꯥꯒꯤ ꯃꯇꯦꯡ ꯇꯧꯕꯤꯒꯗꯕ, ꯁꯦꯕꯥ ꯁꯦꯕꯤ ꯇꯧꯕꯤꯒꯗꯕ ꯃꯃꯧ ꯑꯗꯨꯕꯨ ꯊꯤꯅ ꯊꯤꯅ ꯑꯣꯠꯄꯤꯈꯤꯕꯒꯤ ꯃꯍꯩ ꯉꯁꯤ ꯁꯤꯔꯝꯗꯥꯏ ꯃꯤꯠꯀꯨꯞ ꯑꯗꯨꯗ ꯆꯥꯕ ꯊꯛꯄ ꯐꯪꯗꯅ ꯑꯃꯠꯇ ꯄꯣꯛꯆꯕ ꯃꯆꯥꯅꯨꯄꯥ ꯑꯗꯨꯅ ꯃꯉꯣꯟꯗ ꯍꯟꯅ ꯌꯦꯡꯕꯤꯗꯅ ꯌꯥꯝꯅ ꯋꯥꯅ ꯃꯃꯥ ꯑꯗꯨ ꯇꯥꯏꯕꯪꯄꯥꯟ ꯊꯥꯗꯣꯛꯈꯤꯔꯝꯃꯤ꯫ ꯃꯃꯥ ꯂꯩꯇ꯭ꯔꯕ ꯃꯇꯨꯡꯗꯗꯤ ꯄꯛꯆꯥꯎ ꯆꯥꯎꯔꯕ ꯌꯨꯝꯖꯥꯎ ꯑꯗꯨꯗ ꯃꯇꯣꯝꯇ ꯇꯔꯛ ꯇꯔꯛ ꯂꯦꯟꯕ ꯇꯥꯔꯝꯃꯤ꯫ ꯑꯗꯨ ꯐꯥꯎꯕꯗꯁꯨ ꯐꯠꯇ꯭ꯔꯕ ꯑꯄꯪꯕ ꯃꯥꯒꯤ ꯄꯨꯛꯆꯦꯜ ꯑꯗꯨꯗꯤ ꯍꯣꯡꯕ ꯂꯩꯇꯦ꯫ ꯍꯦꯟꯅ ꯑꯗꯨꯝ ꯌꯦꯡꯁꯤꯟꯕꯤꯅꯕ ꯀꯅꯥ ꯂꯩꯇ꯭ꯔꯦ ꯈꯟꯗꯨꯅ ꯃꯅꯤꯡ ꯍꯦꯟꯅ ꯇꯧꯔꯝꯃꯤ꯫ ꯑꯗꯨꯝꯅ ꯃꯅꯤꯡ ꯇꯧꯅ ꯆꯥꯅꯤꯡꯕ ꯆꯥꯕ, ꯁꯦꯠꯅꯤꯡꯕ ꯁꯦꯠꯄ, ꯃꯌꯨꯝꯗ ꯍꯟꯖꯤꯟꯅꯤꯡꯉꯦ ꯍꯟꯖꯤꯟꯕ, ꯍꯟꯖꯤꯟꯅꯤꯡꯗ꯭ꯔꯒꯅ ꯍꯦꯛꯇꯃꯛ ꯍꯟꯖꯤꯜꯂꯝꯗꯦ꯫ ꯇꯨꯝꯕ ꯆꯥꯕ ꯍꯥꯏꯔꯦ, ꯌꯦꯡꯁꯤꯟꯕꯤꯅꯕ ꯀꯅꯥꯁꯨ ꯂꯩꯇ꯭ꯔꯕꯅꯤꯅ, ꯃꯇꯝ ꯅꯥꯏꯗꯕ, ꯃꯌꯥꯏ ꯀꯥꯕ ꯆꯤꯟꯖꯥꯛ ꯀꯌꯥꯁꯨ ꯆꯥꯁꯤꯟꯕꯅ ꯃꯁꯥꯗꯨ ꯇꯞꯅ ꯇꯞꯅ ꯑꯅꯥ ꯂꯥꯏꯑꯣꯡ ꯈꯪꯗꯅ ꯅꯥꯕ ꯍꯧꯔꯛꯂꯝꯃꯤ꯫ ꯑꯅꯥꯕꯗꯨ ꯍꯧꯖꯤꯛꯇꯤ ꯈꯖꯤꯛ ꯈꯖꯤꯛꯇꯒꯤ ꯌꯥꯝꯅ ꯀꯟꯁꯤꯜꯂꯛꯂꯕꯗ, ꯃꯥꯏꯕ ꯃꯥꯏꯕꯤ ꯇꯥꯟꯅꯕꯗ ꯂꯧꯅꯒꯟꯕ ꯂꯥꯏꯅꯥꯅꯤ ꯍꯥꯏꯕꯗꯒꯤ ꯃꯈꯣꯏꯒꯤ ꯌꯨꯝꯗ ꯊꯕꯛ ꯏꯟꯈꯥꯡ ꯁꯨꯔꯝꯕ ꯃꯤꯁꯤꯡ ꯑꯗꯨꯁꯨ ꯂꯣꯏꯅ ꯊꯥꯗꯣꯛꯅꯈꯤꯗꯨꯅ ꯆꯠꯅꯈ꯭ꯔꯦ꯫ ꯀꯥꯏꯅꯊꯪꯗꯗꯤ ꯃꯇꯣꯝꯇ ꯌꯥꯍꯤꯞ ꯇꯥꯟꯗꯨꯅ ꯁꯤꯕ ꯉꯥꯏꯗꯨꯅ ꯍꯦꯗꯣ ꯅꯥꯍꯦ ꯆꯟꯅ ꯁꯤꯕꯒꯤ ꯃꯇꯝ ꯅꯨꯃꯤꯠ ꯃꯁꯤꯡ ꯊꯦꯛꯅ ꯂꯦꯟꯈꯤ꯫ ꯋꯥꯔꯤ ꯃꯇꯥꯡ ꯑꯁꯤꯗ ꯆꯥꯎꯚꯜꯅ ꯍꯥꯏꯔꯛꯈꯤ, "ꯑꯁꯤꯅꯤ ꯏꯁꯨꯁꯥ, ꯐꯠꯇꯕ ꯃꯤꯒꯤꯗꯤ ꯑꯔꯣꯏꯕꯗ ꯆꯪꯖꯐꯝ ꯂꯩꯇꯦ꯫ ꯋꯥꯅ ꯄꯣꯂꯣꯏꯗ ꯂꯦꯜꯂꯤ ꯍꯥꯏꯕꯁꯦ꯫" ꯆꯥꯎꯚꯟꯒꯤ ꯋꯥꯔꯤꯗꯨ ꯇꯥꯔꯒ ꯃꯁꯨ ꯅꯨꯄꯤ ꯑꯇꯣꯟꯕꯤꯗꯨꯅ, "ꯏꯄꯨ, ꯋꯥꯔꯤꯕꯨꯗꯤ ꯌꯥꯝꯅ ꯅꯨꯡꯉꯥꯏ, ꯑꯗꯣ ꯆꯥꯛꯁꯨ ꯂꯣꯏꯗ꯭ꯔꯤ꯫ ꯑꯁꯤꯗꯒꯤ ꯍꯦꯟꯅ ꯅꯨꯡꯉꯥꯏꯕ ꯋꯥꯔꯤ ꯑꯃꯒ ꯂꯤꯕꯤꯌꯨ꯫" ꯇꯥꯟꯖꯥ ꯑꯗꯨꯗ ꯆꯥꯎꯚꯜꯒꯤ ꯃꯁꯨꯅꯨꯄꯥ ꯄꯪꯇꯛ ꯁꯨꯇꯛ ꯇꯧꯕ ꯑꯗꯨꯅ ꯏꯁꯦꯡ ꯁꯦꯡꯅ ꯍꯥꯏꯔꯝꯃꯤ, "ꯏꯄꯨ, ꯍꯧꯖꯤꯛꯀꯤ ꯋꯥꯔꯤꯗꯨ ꯂꯧꯁꯤꯟꯕ ꯏꯉꯝ ꯉꯝꯗꯦ꯫ ꯅꯨꯡꯁꯨ ꯅꯨꯡꯉꯥꯏꯇꯦ꯫ ꯑꯗꯨꯅ ꯃꯁꯤꯗꯒꯤ ꯍꯦꯟꯅ ꯅꯨꯡꯉꯥꯏꯕ ꯑꯃ ꯂꯤꯕꯤꯌꯨ꯫" ꯆꯥꯎꯚꯟ ꯃꯁꯨꯅꯨꯄꯥꯒꯤ ꯋꯥꯗꯨ ꯇꯥꯕꯗ ꯑꯄꯪꯕ ꯃꯁꯨꯅ ꯍꯥꯏꯕꯅꯤ ꯈꯟꯗꯨꯅ ꯅꯣꯛꯂꯝꯃꯤ꯫ "ꯏꯁꯨꯅ ꯍꯥꯏꯕꯕꯨ ꯂꯤꯊꯣꯛꯁꯤ ꯉꯥꯏꯗꯅ꯫ ꯑꯁꯤꯗꯒꯤ ꯍꯦꯟꯅ ꯅꯨꯡꯉꯥꯏꯕ ꯑꯃ ꯑꯣꯏꯅ ꯂꯤꯔꯒꯦꯀꯣ꯫ ꯇꯥꯔꯣ, ꯇꯥꯔꯣ꯫ ꯊꯥꯏꯅ ꯊꯥꯏꯅ ꯃꯃꯥꯡꯉꯩꯗ ꯃꯇꯝ ꯑꯃꯗ ꯏꯅꯥꯛ ꯌꯥꯝꯅ ꯈꯨꯟꯕ ꯅꯨꯄꯥ ꯑꯃꯒꯤ ꯑꯃꯠꯇ ꯌꯥꯎꯖꯕ ꯃꯆꯥꯅꯨꯄꯥ ꯑꯃꯈꯛ ꯂꯩꯔꯝꯕ ꯑꯣꯏꯔꯦ꯫" ꯃꯄꯨꯒꯤ ꯋꯥꯗꯨ ꯇꯥꯕꯗ ꯃꯁꯨꯅꯨꯄꯥ ꯑꯄꯪꯕꯗꯨꯅ ꯃꯔꯛ ꯐꯠ ꯊꯠꯂꯒ, "ꯏꯄꯨ, ꯍꯟꯗꯛꯀꯤ ꯑꯁꯤꯁꯨ ꯃꯇꯣꯝꯇ ꯌꯥꯎꯕ ꯃꯆꯥꯅꯨꯄꯥ ꯑꯣꯏꯗꯧꯔꯤꯕ꯭ꯔꯣ?" ꯆꯥꯎꯚꯟ ꯃꯉꯛ ꯅꯣꯝꯃꯤ꯫ "ꯇꯨꯃꯤꯟꯅ ꯇꯥꯔꯣꯀꯣ ꯑꯗꯨꯗꯤ꯫" ꯃꯁꯨ ꯃꯌꯥꯝ ꯑꯗꯨꯁꯨ ꯑꯪ ꯍꯥꯏꯗꯨꯅ ꯃꯉꯛ ꯅꯣꯝꯂꯝꯃꯤ꯫ ꯑꯗꯨꯗꯒꯤꯗꯤ ꯍꯅꯨꯕ ꯑꯗꯨꯁꯨ ꯋꯥꯔꯤ ꯃꯈꯥ ꯇꯥꯔꯛꯂꯝꯃꯤ꯫ ꯏꯅꯥꯛ ꯈꯨꯟꯕ ꯅꯨꯄꯥ ꯑꯗꯨꯒꯤ ꯃꯆꯥꯅꯨꯄꯥ ꯑꯗꯨꯁꯨ ꯃꯇꯣꯝꯇ ꯌꯥꯎꯏ ꯍꯥꯏꯗꯨꯅ ꯀꯦꯊꯣꯛꯅ ꯌꯣꯛꯄꯗ ꯌꯥꯝꯅ ꯇꯟꯕ ꯃꯤꯁꯛ ꯑꯃ ꯑꯣꯏꯔꯛꯂꯝꯃꯤ꯫ ꯅꯨꯄꯥ ꯑꯗꯨꯒꯤꯗꯤ ꯂꯥꯏꯕꯛ ꯊꯤꯕ ꯍꯥꯏꯒꯗ꯭ꯔꯥ, ꯃꯄꯥ ꯏꯕꯨꯡꯉꯣ ꯑꯗꯨꯁꯨ ꯉꯟꯅ ꯍꯦꯛ ꯅꯣꯡꯒꯥꯈꯤꯔꯝꯃꯤ꯫ ꯃꯗꯨꯒꯤ ꯃꯇꯨꯡꯗꯗꯤ ꯃꯆꯥꯅꯨꯄꯥ ꯇꯣꯅꯥꯟꯕꯗꯨ ꯑꯗꯨꯃꯛ ꯇꯨꯝꯕꯒ ꯆꯥꯕꯒ ꯇꯧꯕꯅ ꯃꯕꯨꯛ ꯃꯅꯥꯗꯨ ꯏꯆꯥꯎ ꯆꯥꯎꯕꯅ ꯊꯕꯛ ꯏꯪꯈꯥꯡ ꯑꯃꯠꯇ ꯁꯨꯕ ꯉꯝꯗꯅ ꯂꯧ ꯏꯪꯈꯣꯜꯒꯗꯨ ꯑꯃꯠꯇ ꯌꯦꯡꯁꯤꯟꯕ ꯉꯝꯂꯝꯗꯦ꯫ ꯃꯍꯥꯛꯀꯤ ꯃꯃꯥ ꯑꯗꯨꯁꯨ ꯌꯥꯝꯅ ꯑꯉꯥꯡ ꯑꯣꯏꯔꯤꯉꯩꯗ ꯉꯟꯅ ꯑꯗꯨꯃꯛ ꯂꯩꯈꯤꯗ꯭ꯔꯕꯅꯤ꯫ ꯃꯔꯝ ꯑꯗꯨꯅ ꯃꯇꯣꯝꯇ ꯃꯍꯥꯛ ꯇꯔꯛ ꯇꯔꯛ ꯂꯩꯕ ꯇꯥꯔꯝꯃꯤ꯫ ꯊꯕꯛ ꯁꯨꯅꯅꯕ ꯅꯨꯄꯥ ꯑꯅꯤꯈꯛ ꯂꯩꯔꯤꯕ ꯑꯗꯨꯁꯨ ꯊꯕꯛ ꯈꯔ ꯁꯨꯖꯤꯟꯅꯔꯒ ꯈꯨꯠꯁꯨꯃꯟꯅ ꯃꯌꯥꯝ ꯃꯌꯥꯝ ꯂꯧꯊꯣꯛꯂꯒ ꯃꯌꯨꯝ ꯃꯌꯨꯝꯗ ꯑꯌꯥꯝꯕ ꯂꯩꯔꯝꯃꯤ꯫ ꯃꯥꯗꯤ ꯃꯈꯣꯏꯁꯤꯡ ꯑꯗꯨꯅ ꯇꯧꯔꯤꯕꯗꯨ ꯑꯃꯠꯇ ꯍꯟꯅ ꯇꯨꯅ ꯌꯦꯡꯁꯤꯟꯕ ꯅꯠꯇꯦ꯫ ꯃꯗꯨꯇ ꯅꯠꯇꯅ ꯌꯨꯝꯊꯪꯅꯕꯁꯤꯡꯅ ꯄꯣꯠ ꯆꯩ ꯋꯥꯏꯒꯦ ꯄꯨꯒꯦ ꯍꯥꯏꯅ ꯂꯥꯛꯄꯁꯤ ꯃꯈꯨꯠꯅ ꯊꯦꯡꯅ ꯊꯦꯡꯅ ꯑꯄꯥꯝ ꯑꯄꯥꯝꯕꯗꯨ ꯑꯗꯨꯃꯛ ꯂꯧꯍꯜꯂꯝꯃꯤ꯫ ꯃꯥꯅ ꯑꯗꯨꯝꯅ ꯀꯔꯤꯃꯠꯇ ꯌꯦꯡꯁꯤꯟꯗꯅ ꯁꯣꯔꯣ ꯐꯣꯔꯣꯅꯅ ꯄꯥꯟꯕ ꯌꯨꯝꯕꯥꯜꯗꯨ ꯎꯔꯒ ꯃꯥꯒꯤꯗꯃꯛ ꯇꯁꯦꯡꯅ ꯈꯟꯕꯤꯕ ꯃꯇꯥꯎ ꯑꯃꯨꯅ ꯅꯨꯡꯉꯥꯏꯇꯗꯨꯅ ꯅꯣꯡꯃꯒꯤ ꯅꯨꯃꯤꯠꯇ ꯑꯁꯨꯝꯅ ꯍꯥꯏꯔꯝꯃꯤ, "ꯏꯇꯥꯎ ꯏꯕꯨꯡꯉꯣ, ꯍꯌꯦꯡ ꯑꯌꯨꯛ ꯌꯦꯟꯗꯥ ꯑꯉꯟꯕꯗꯗꯤ ꯉꯟꯅ ꯑꯃꯨꯛꯇ ꯍꯧꯒꯠꯇꯨꯅ ꯅꯍꯥꯛꯀꯤ ꯐꯧ ꯍꯥꯞꯂꯤꯕ ꯀꯩꯗꯨ ꯑꯃꯨꯛꯇ ꯌꯦꯡꯁꯤꯜꯂꯨ꯫ ꯃꯗꯨ ꯂꯣꯏꯔꯒ ꯂꯧꯕꯨꯛꯇꯁꯨ ꯀꯨꯝꯗꯨꯅ ꯑꯃꯨꯛꯇ ꯌꯦꯡꯁꯤꯜꯂꯨ꯫" ꯃꯇꯥꯎꯅ ꯑꯗꯨꯝꯅ ꯍꯥꯏꯔꯛꯄ ꯑꯗꯨꯗ ꯀꯔꯤ ꯃꯔꯝ ꯂꯩꯕꯅꯣ ꯍꯥꯏꯅ ꯍꯪꯖꯔꯝꯃꯤ꯫ ꯑꯗꯨꯕꯨ ꯃꯇꯥꯎ ꯑꯗꯨꯅ ꯃꯔꯝꯗꯤ ꯍꯥꯏꯗꯣꯛꯇꯅ ꯃꯥꯅ ꯇꯧ ꯍꯥꯏꯔꯤꯕ ꯊꯕꯛꯇꯨ ꯑꯗꯨꯇ ꯇꯧ ꯍꯥꯏꯔꯝꯃꯤ꯫ ꯃꯇꯥꯎꯅ ꯍꯥꯏꯕꯒꯤ ꯃꯇꯨꯡ ꯏꯟꯅ ꯑꯌꯨꯛ ꯌꯦꯟꯗꯥ ꯑꯉꯟꯕꯗ ꯑꯄꯪꯕ ꯅꯨꯄꯥ ꯑꯗꯨ ꯃꯍꯥꯛꯀꯤ ꯀꯩ ꯂꯩꯔꯤꯕ ꯑꯗꯣꯝꯗ ꯂꯥꯛꯂꯝꯃꯤ꯫ ꯃꯇꯝ ꯑꯗꯨꯗ ꯀꯩ ꯑꯗꯨꯗꯒꯤ ꯅꯨꯄꯥ ꯑꯃꯅ ꯍꯨꯔꯥꯜꯂꯒ ꯐꯧ ꯀꯣꯠꯂꯤꯕꯗꯨ ꯎꯕꯗ ꯁꯥꯎꯅ ꯍꯥꯏꯔꯝꯃꯤ, "ꯍꯩ, ꯀꯔꯤꯅꯣ ꯅꯍꯥꯛꯅ ꯇꯧꯔꯤꯕꯗꯨ? ꯐꯧ ꯍꯨꯔꯥꯜꯂꯤꯕ꯭ꯔꯥ?" ꯃꯍꯥꯛꯅ ꯑꯗꯨꯝꯅ ꯂꯥꯎꯕ ꯑꯗꯨꯗ ꯍꯨꯔꯥꯟꯕ ꯑꯗꯨꯗꯤ ꯄꯥꯈꯠꯇꯨꯅ ꯑꯗꯨꯃꯛ ꯆꯦꯟꯈ꯭ꯔꯦ꯫ ꯑꯗꯨꯕꯨ ꯃꯍꯥꯛꯇꯤ ꯃꯁꯥ ꯅꯣꯏꯃꯟꯕ, ꯃꯕꯨꯛ ꯀꯪꯃꯟꯕ ꯑꯗꯨꯗ ꯇꯥꯟꯅꯕ ꯉꯝꯗꯅ ꯑꯗꯨꯃꯛ ꯌꯦꯡꯂꯒ ꯂꯩꯍꯧꯔꯝꯃꯤ꯫ ꯃꯗꯨ ꯐꯥꯎꯕ ꯋꯥꯈꯜ ꯊꯣꯏꯅ ꯈꯟꯖꯤꯜꯂꯨꯗꯦ꯫ ꯃꯇꯥꯎꯅ ꯂꯧꯕꯨꯛꯇ ꯀꯨꯝꯗꯨꯅ ꯌꯦꯡꯁꯤꯜꯂꯨ ꯍꯥꯏꯕ ꯑꯗꯨꯈꯛ ꯅꯤꯡꯁꯤꯡꯗꯨꯅ ꯂꯧꯕꯨꯛ ꯇꯝꯅ ꯑꯃꯨꯛ ꯂꯥꯛꯂꯝꯃꯤ꯫ ꯑꯗꯨꯕꯨ ꯃꯇꯝ ꯑꯗꯨꯗ ꯃꯈꯣꯏꯒꯤ ꯂꯧꯕꯨꯛ ꯑꯗꯨꯗꯤ ꯄꯨꯡꯍꯥꯡ ꯍꯥꯡꯂꯒ ꯂꯩꯔꯝꯂꯦ꯫ ꯑꯇꯩ ꯊꯪꯅꯕ ꯂꯧꯕꯨꯛꯁꯤꯡ ꯑꯗꯨꯅ ꯐꯧ ꯍꯨꯟꯗꯨꯅ ꯄꯨꯡꯁꯪ ꯁꯪꯂꯒ ꯂꯩꯕꯗꯨ ꯎꯔꯝꯃꯤ꯫ ꯇꯥꯟꯖꯥ ꯑꯗꯨꯗ ꯑꯌꯨꯛꯀꯤ ꯑꯃꯦꯡꯕ ꯅꯨꯡꯁꯤꯠꯅ ꯌꯩꯔꯛꯄ ꯃꯇꯝꯗ ꯃꯍꯥꯛꯀꯤ ꯐꯛꯆꯤꯜꯂꯨꯔꯕ ꯋꯥꯈꯜ ꯂꯧꯁꯤꯡ ꯄꯨꯝꯅꯃꯛ ꯑꯃꯨꯛ ꯉꯥꯟꯊꯣꯔꯛꯂꯝꯃꯤ꯫ ꯃꯌꯥꯝ ꯑꯗꯨꯒꯤꯅ ꯄꯨꯡꯁꯪ ꯁꯪꯂꯒ ꯃꯥꯒꯤꯅ ꯄꯨꯡꯍꯥꯡ ꯍꯥꯡꯂꯒ ꯂꯩꯕ ꯑꯗꯨ ꯎꯕ ꯃꯇꯝꯗ ꯃꯆꯤꯟꯗ ꯁꯣꯜꯂꯤ꯫ "ꯏꯁ, ꯑꯩꯗꯤ ꯑꯁꯨꯛ ꯀꯨꯏꯕꯁꯤ ꯑꯇꯟꯕꯅ ꯃꯔꯝ ꯑꯣꯏꯔꯒ ꯏꯊꯧꯗꯒꯤ ꯃꯥꯏ ꯑꯣꯟꯊꯣꯛꯇꯨꯅ ꯃꯇꯝ ꯀꯨꯏꯅ ꯂꯩꯔꯨꯔꯦꯗꯅ"꯫ ꯑꯁꯤ ꯍꯥꯏꯗꯨꯅ ꯍꯥꯏꯔꯤꯕ ꯅꯨꯃꯤꯠ ꯑꯗꯨꯗꯒꯤ ꯍꯧꯅ ꯃꯍꯥꯛ ꯇꯞꯅ ꯇꯞꯅ ꯏꯪꯈꯣꯜ ꯁꯝꯕꯜ, ꯂꯧꯁꯤꯡ ꯄꯥꯟꯅꯕꯗꯒꯤ ꯃꯁꯥꯁꯨ ꯇꯞꯅ ꯇꯞꯅ ꯃꯌꯦꯡ ꯇꯥꯔꯛꯂꯝꯃꯤ꯫ ꯄꯨꯀꯩ ꯂꯦꯡꯒꯩꯁꯨ ꯅꯣꯡꯃ ꯅꯣꯡꯃꯒꯤ ꯆꯣꯟꯕ ꯑꯁꯨꯝ ꯑꯁꯨꯝ ꯍꯦꯟꯒꯠꯂꯛꯂꯝꯃꯤ꯫ ꯃꯄꯥ ꯃꯄꯨꯁꯤꯡꯅ ꯇꯥꯟꯁꯤꯜꯂꯝꯕ ꯑꯗꯨꯗꯒꯤ ꯍꯦꯟꯅ ꯇꯥꯟꯁꯤꯟꯕ ꯉꯝꯕ ꯐꯥꯎꯕ ꯑꯣꯏꯈꯤꯔꯝꯃꯤ꯫ ꯋꯥꯔꯤꯁꯤ ꯂꯣꯏꯔꯛꯄꯗ ꯑꯍꯜꯗꯨꯅ ꯍꯥꯏꯔꯝꯃꯤ, "ꯑꯁꯨꯝꯅ ꯏꯁꯨꯁꯥ, ꯁꯨꯕ ꯅꯣꯝꯕ ꯀꯟꯕꯅ ꯋꯥꯠꯇ ꯄꯥꯗꯅ ꯄꯥꯟꯕ ꯍꯥꯏꯕꯗꯣ ꯑꯣꯏꯈꯤꯗꯣ"꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫